ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯍꯧꯈꯤꯕ ꯄꯨꯡ 24ꯗ ꯀꯣꯚꯤꯗ ꯄꯣꯖꯤꯇꯤꯚ ꯑꯣꯏꯕ ꯃꯤꯑꯣꯏ 20 ꯁꯤꯈꯤ꯫ ꯃꯤꯑꯣꯏ 624ꯅ ꯅꯧꯅ ꯄꯣꯖꯤꯇꯤꯚ ꯑꯣꯏꯈꯤ꯫ ꯄ꯭ꯔꯙꯥꯟ ꯃꯟꯇ꯭ꯔꯤꯅ ꯍꯥꯏꯔꯤ, ꯄꯥꯛ ꯁꯟꯅ ꯇꯦꯁ ꯇꯧꯊꯣꯛꯄ, ꯂꯣꯀꯦꯜ ꯀꯟꯇꯦꯟꯃꯦꯟꯠ ꯖꯣꯟꯁꯤꯡ ꯂꯥꯎꯊꯣꯛꯄ, ꯑꯁꯦꯡꯕ ꯏ-ꯄꯥꯎ ꯌꯧꯍꯟꯕ ꯍꯥꯏꯕꯁꯤ ꯀꯣꯚꯤꯗ-19 ꯂꯥꯏꯆꯠ ꯊꯦꯡꯅꯅꯕꯒꯤ ꯃꯔꯨꯑꯣꯏꯕ ꯈꯨꯠꯂꯥꯏꯁꯤꯡꯅꯤ꯫ ꯑꯁꯥꯝꯗ ꯀꯣꯚꯤꯗ-19ꯒꯤ ꯀꯦꯁ ꯍꯦꯟꯒꯠꯂꯛꯄ ꯊꯤꯡꯅꯕ ꯂꯥꯛꯂꯤꯕ ꯏꯔꯥꯏ ꯅꯨꯃꯤꯠꯇꯒꯤ ꯇꯣꯉꯥꯟ ꯇꯣꯉꯥꯟꯕ ꯖꯤꯂꯥꯁꯤꯡꯒꯤ ꯃꯔꯛꯇ ꯃꯤ ꯑꯃꯗꯤ ꯒꯥꯔꯤ ꯆꯠꯊꯣꯛ ꯆꯠꯁꯤꯟ ꯇꯧꯕ ꯊꯤꯡꯂꯒꯅꯤ꯫ ꯂꯩꯕꯥꯛ ꯑꯁꯤꯗ ꯍꯧꯖꯤꯛ ꯐꯥꯎꯕꯗ ꯄꯨꯟꯅ ꯕꯦꯅꯤꯐꯤꯁꯔꯤ ꯀꯣꯇꯤ 18 ꯂꯥꯈ 44 ꯍꯦꯟꯕꯗ ꯀꯣꯚꯤꯗꯀꯤ ꯚꯦꯛꯁꯤꯟ ꯀꯥꯞꯈ꯭ꯔꯦ꯫ ꯑꯃꯁꯨꯡ ꯍꯧꯈꯤꯕ ꯄꯨꯡ 24ꯗ ꯂꯩꯕꯥꯛ ꯑꯁꯤꯗ ꯀꯣꯚꯤꯗꯀꯤ ꯑꯅꯧꯕ ꯀꯦꯁ 2,63,000 ꯍꯦꯟꯅ ꯊꯦꯡꯅꯈꯤ꯫ ꯃꯤꯑꯣꯏ 4,329 ꯁꯤꯈꯤ꯫ ꯂꯩꯕꯥꯛ ꯑꯁꯤꯗ ꯀꯣꯚꯤꯗ-19ꯒꯤ ꯂꯥꯏꯆꯠ ꯑꯃꯨꯛ ꯍꯟꯅ ꯁꯟꯗꯣꯔꯛꯂꯤꯕ ꯑꯁꯤꯒꯤ ꯌꯦꯡꯂꯒ ꯆꯦꯛꯁꯤꯟꯕ ꯋꯥꯠꯄꯒꯤ ꯊꯧꯑꯣꯡꯁꯤꯡ ꯇꯣꯛꯄꯤꯅꯕ ꯍꯥꯏꯖꯔꯤ꯫ ꯀꯣꯚꯤꯗꯇꯒꯤ ꯉꯥꯛꯊꯣꯛꯅꯕ ꯆꯦꯛꯁꯤꯜ ꯊꯧꯔꯥꯡ ꯈꯨꯗꯤꯡꯃꯛ ꯉꯥꯛꯅ ꯆꯠꯄꯤꯌꯨ, ꯑꯗꯨꯒ ꯑꯍꯥꯟꯕ ꯗꯣꯖꯀꯤ ꯚꯦꯛꯁꯤꯟ ꯀꯥꯞꯈ꯭ꯔꯕ ꯃꯤꯑꯣꯏꯁꯤꯡꯅ ꯃꯇꯝ ꯆꯥꯅ ꯑꯅꯤꯁꯨꯕ ꯗꯣꯖꯀꯤ ꯚꯦꯛꯁꯤꯟ ꯀꯥꯞꯊꯣꯛꯄꯤꯌꯨ꯫ ꯑꯁꯣꯏ ꯑꯉꯥꯝ ꯊꯣꯛꯇꯅꯕ ꯃꯈꯥꯗ ꯍꯥꯏꯖꯔꯤꯕ ꯅꯤꯌꯣꯝꯁꯤꯡ ꯑꯁꯤ ꯉꯥꯛꯅ ꯆꯠꯄꯤꯌꯨ꯫ ꯐꯦꯁ ꯃꯥꯁꯛ ꯎꯞꯄꯤꯌꯨ, ꯁꯣꯁꯤꯌꯦꯜ ꯗꯤꯁꯇꯦꯟꯁꯤꯡ ꯉꯥꯛꯅ ꯑꯃꯒ ꯑꯃꯒ ꯐꯨꯠ 6 ꯂꯥꯞꯅ ꯂꯩꯕꯤꯌꯨ꯫ ꯃꯥꯏ ꯃꯤꯠ ꯑꯃꯗꯤ ꯈꯨꯠꯁꯥ ꯇꯣꯏꯅ ꯍꯥꯝꯗꯣꯛꯇꯨꯅ ꯇꯔꯨ ꯇꯅꯥꯟꯅ ꯊꯝꯕꯤꯌꯨ꯫ ꯀꯣꯚꯤꯗ-19ꯗꯒꯤ ꯉꯥꯛꯊꯣꯛꯅꯕ ꯇꯉꯥꯏꯐꯗꯕ ꯆꯠꯅ ꯀꯥꯡꯂꯣꯟꯁꯤꯡ ꯉꯥꯛꯅ ꯆꯠꯄꯤꯅꯕ ꯃꯅꯤꯄꯨꯔꯤ ꯈꯨꯅꯨꯡ ꯏꯁꯩ ꯁꯛꯄꯤ ꯀꯥꯡꯉꯕꯝ ꯁꯨꯔꯣꯙꯣꯅꯤꯅ ꯑꯥꯄꯤꯜ ꯇꯧꯖꯗꯨꯅ ꯍꯥꯏ꯫ ꯃꯤꯌꯥꯝꯕꯨ ꯀꯥꯡꯉꯕꯝ ꯁꯨꯔꯣꯙꯣꯅꯤꯅ ꯈꯨꯔꯨꯝꯖꯔꯤ꯫ ꯅꯨꯡꯁꯤꯔꯕ ꯏꯔꯩꯆꯥꯁꯤꯡ, ꯇꯝꯊꯤꯔꯕ ꯀꯣꯚꯤꯗ-19 ꯂꯥꯏꯆꯠꯇꯒꯤ ꯀꯟꯖꯅꯕꯒꯤꯗꯃꯛ ꯑꯩꯈꯣꯏ ꯑꯃꯨꯛ ꯍꯟꯅ ꯆꯦꯛꯁꯤꯟꯕꯒꯤ ꯐꯤꯔꯦꯞ ꯂꯧꯃꯤꯟꯅꯔꯁꯤ꯫ ꯐꯦꯁ ꯃꯥꯁꯛ ꯁꯣꯏꯗꯅ ꯎꯞꯄꯤꯌꯨ꯫ ꯃꯤ ꯑꯃꯒ ꯃꯤ ꯑꯃꯒꯒꯤ ꯃꯔꯛꯇ ꯐꯨꯠ 6 ꯂꯥꯞꯅ ꯂꯩꯕꯤꯌꯨ꯫ ꯍꯦꯟ ꯁꯦꯅꯤꯇꯥꯏꯖꯔ ꯁꯤꯖꯤꯟꯅꯕꯤꯌꯨ꯫ ꯍꯦꯟ ꯋꯥꯁ ꯅꯠꯇ꯭ꯔꯒ ꯁꯥꯄꯣꯟ ꯁꯤꯖꯤꯟꯅꯗꯨꯅ ꯈꯨꯠꯁꯥ ꯁꯦꯡꯅ ꯍꯥꯝꯕꯤꯌꯨ꯫ ꯂꯥꯏꯆꯠ ꯑꯁꯤꯗꯒꯤ ꯉꯥꯛꯊꯣꯛꯅꯕ ꯃꯇꯝ ꯃꯇꯝꯒꯤ ꯂꯩꯉꯥꯛꯅ ꯄꯤꯕ ꯇꯉꯥꯏꯐꯗꯕ ꯆꯠꯅ ꯀꯥꯡꯂꯣꯟꯁꯤꯡ ꯑꯩꯈꯣꯏ ꯈꯨꯗꯤꯡꯃꯛꯅ ꯉꯥꯛꯅ ꯆꯠꯃꯤꯟꯅꯁꯤ꯫ ꯆꯦꯛꯁꯤꯟꯕ ꯍꯥꯏꯕꯁꯤꯅ ꯂꯥꯏꯆꯠ ꯑꯁꯤ ꯆꯪꯍꯟꯗꯅꯕꯒꯤ ꯈ꯭ꯋꯥꯏꯗꯒꯤ ꯐꯔꯕ ꯄꯥꯝꯕꯩꯅꯤ꯫ ꯃꯌꯥꯝꯕꯨ ꯑꯃꯨꯛꯀ ꯍꯟꯅ ꯈꯨꯔꯨꯝꯖꯔꯤ꯫ ꯍꯧꯖꯤꯛ ꯃꯄꯨꯡ ꯑꯣꯏꯕ ꯄꯥꯎ꯫ ꯃꯅꯤꯄꯨꯔꯗ ꯍꯧꯈꯤꯕ ꯄꯨꯡ 24ꯗ ꯀꯣꯚꯤꯗ ꯄꯣꯖꯤꯇꯤꯚ ꯑꯣꯏꯕ ꯃꯤꯑꯣꯏ 20 ꯁꯤꯈꯤ, ꯑꯗꯨꯒ ꯃꯤꯑꯣꯏ 624ꯅ ꯅꯧꯅ ꯄꯣꯖꯤꯇꯤꯚ ꯑꯣꯏꯈꯤ꯫ ꯔꯥꯖ꯭ꯌꯒꯤ ꯍꯛꯁꯦꯜ ꯕꯤꯚꯥꯒꯅ ꯉꯁꯤ ꯅꯨꯃꯤꯗꯥꯡꯋꯥꯏꯔꯝ ꯊꯣꯛꯈꯤꯕ ꯆꯦꯔꯣꯜ ꯑꯃꯗ ꯍꯥꯏ, ꯍꯧꯈꯤꯕ ꯄꯨꯡ 24ꯗ ꯃꯤꯑꯣꯏ 3,201 ꯇꯦꯁ ꯇꯧꯕꯗ ꯃꯤꯑꯣꯏ 624 ꯄꯣꯖꯤꯇꯤꯚ ꯑꯣꯏꯕ ꯊꯦꯡꯅꯈꯤ꯫ ꯃꯁꯤꯒ ꯂꯣꯏꯅꯅ ꯑꯄꯨꯟꯕ ꯄꯣꯖꯤꯇꯤꯚ ꯀꯦꯁꯀꯤ ꯃꯁꯤꯡ 40,683 ꯁꯨꯔꯦ꯫ ꯅꯧꯅ ꯄꯣꯖꯤꯇꯤꯚ ꯑꯣꯏꯈꯤꯕꯁꯤꯡ ꯑꯗꯨ ꯏꯝꯐꯥꯜ ꯋꯦꯁꯇꯒꯤ 270, ꯏꯝꯐꯥꯜ ꯏꯁꯇꯒꯤ 129, ꯕꯤꯁꯅꯨꯄꯨꯔꯗꯒꯤ 67, ꯊꯧꯕꯥꯜ ꯑꯃꯁꯨꯡ ꯆꯨꯔꯥꯆꯥꯟꯄꯨꯔꯗꯒꯤ 43 43, ꯀꯛꯆꯤꯡꯗꯒꯤ 32, ꯆꯥꯟꯗꯦꯜꯗꯒꯤ 18, ꯎꯈ꯭ꯔꯨꯜꯗꯒꯤ ꯇꯔꯦꯠ, ꯅꯣꯅꯦꯗꯒꯤ ꯃꯔꯤ, ꯁꯦꯅꯥꯄꯇꯤꯗꯒꯤ ꯑꯍꯨꯝ, ꯇꯃꯦꯡꯂꯣꯡ, ꯀꯥꯡꯄꯣꯛꯄꯤ, ꯐꯦꯔꯖꯣꯜ ꯑꯃꯁꯨꯡ ꯇꯦꯡꯅꯧꯄꯜꯗꯒꯤ ꯑꯅꯤ ꯑꯅꯤꯅꯤ꯫ ꯍꯥꯏꯔꯤꯕ ꯃꯇꯝ ꯑꯁꯤꯒꯤ ꯃꯅꯨꯡꯗ ꯀꯣꯚꯤꯗ ꯄꯣꯖꯤꯇꯤꯚ ꯑꯣꯏꯕ ꯄꯨꯟꯅ ꯃꯤꯑꯣꯏ 20 ꯁꯤꯈꯤ꯫ ꯁꯤꯈꯤꯕꯁꯤꯡ ꯑꯗꯨꯒꯤ ꯃꯅꯨꯡꯗ ꯏꯝꯐꯥꯜ ꯏꯁꯇꯒꯤ ꯃꯥꯄꯟ, ꯏꯝꯐꯥꯜ ꯋꯦꯁꯇꯒꯤ ꯃꯉꯥ, ꯆꯨꯔꯥꯆꯥꯟꯄꯨꯔꯗꯒꯤ ꯑꯅꯤ, ꯀꯛꯆꯤꯡ, ꯁꯦꯅꯥꯄꯇꯤ, ꯊꯧꯕꯥꯜ ꯑꯃꯁꯨꯡ ꯎꯈ꯭ꯔꯨꯜꯗꯒꯤ ꯑꯃꯃꯝ ꯌꯥꯎꯔꯤ꯫ ꯃꯁꯤꯒ ꯂꯣꯏꯅꯅ ꯀꯣꯚꯤꯗ ꯄꯣꯖꯤꯇꯤꯚ ꯑꯣꯏꯕ ꯁꯤꯈꯤꯕ ꯃꯤꯒꯤ ꯃꯁꯤꯡ 612 ꯁꯨꯔꯦ꯫ ꯃꯅꯤꯄꯨꯔ ꯕꯤꯙꯥꯟ ꯁꯚꯥꯒꯤ ꯎꯄ ꯑꯙ꯭ꯌꯛꯁ ꯀꯣꯡꯈꯥꯝ ꯔꯣꯕꯤꯟꯗ꯭ꯔꯣ ꯁꯤꯡꯅ ꯉꯁꯤ ꯃꯨꯈ꯭ꯌ ꯃꯟꯇ꯭ꯔꯤꯒꯤ ꯀꯣꯚꯤꯗ-19 ꯔꯤꯂꯤꯐ ꯐꯟꯗ G type oxygen cylinder 40 ꯈꯨꯠꯁꯤꯟꯅꯈ꯭ꯔꯦ꯫ ꯔꯥꯖ꯭ꯌꯒꯤ ꯍꯛꯁꯦꯜ ꯕꯤꯚꯥꯒꯀꯤ ꯗꯤꯔꯦꯛꯇꯔ ꯗꯣꯛꯇꯔ ꯀꯦ ꯔꯥꯖꯣꯗ ꯑꯣꯛꯁꯤꯖꯦꯟ ꯁꯤꯂꯤꯟꯗꯔꯁꯤꯡ ꯑꯗꯨ ꯈꯨꯠꯁꯤꯟꯅꯔꯗꯨꯅ ꯁ꯭ꯔꯤ ꯔꯣꯕꯤꯟꯗ꯭ꯔꯣꯅ ꯍꯥꯏ, ꯀꯣꯚꯤꯗ-19ꯒꯤ ꯂꯥꯏꯆꯠꯅ ꯍꯛꯁꯦꯜꯒꯤ ꯂꯝꯗꯇ ꯅꯠꯇꯅ ꯁꯦꯜ-ꯊꯨꯝ ꯑꯃꯗꯤ ꯁꯃꯥꯖꯤꯛꯀꯤ ꯐꯤꯕꯝꯗꯁꯨ ꯆꯥꯎꯅ ꯆꯩꯊꯦꯡ ꯄꯤꯔꯤ꯫ ꯃꯅꯤꯄꯨꯔꯒꯤ ꯃꯤꯌꯥꯝꯅ ꯄꯨꯟꯅ ꯍꯣꯠꯅꯃꯤꯟꯅꯗꯨꯅ ꯑꯃꯗꯤ ꯁꯔꯀꯥꯔꯅ ꯄꯤꯕ SOP ꯃꯄꯨꯡ ꯐꯥꯅ ꯉꯥꯛꯅ ꯆꯠꯃꯤꯟꯅꯗꯨꯅ ꯀꯣꯚꯤꯗ ꯂꯥꯏꯆꯠ ꯑꯁꯤ ꯃꯥꯏꯊꯤꯕ ꯄꯤꯔꯁꯤ ꯍꯥꯏꯅꯁꯨ ꯃꯍꯥꯛꯅ ꯍꯥꯏꯔꯤ꯫ ꯄ꯭ꯔꯖꯥꯁꯤꯡꯗ ꯑꯩꯅ ꯍꯥꯏꯖꯅꯤꯡꯕꯗꯤ, ꯌꯥꯔꯒꯗꯤ ꯑꯩꯈꯣꯏꯒꯤ ꯑꯋꯥꯕ ꯀꯌꯥ ꯂꯩꯔꯤꯕ ꯃꯅꯨꯡꯁꯤꯗ ꯑꯋꯥꯕ ꯀꯌꯥ ꯂꯩꯔꯝꯒꯅꯤ, ꯇꯥꯔꯝꯒꯅꯤ, ꯑꯗꯨꯕꯨ ꯈꯤꯇꯪ ꯇꯨꯡꯒꯤ ꯂꯝꯕꯤ ꯌꯦꯡꯉꯒ ꯑꯩꯈꯣꯏ ꯈꯤꯇꯪ ꯈꯤꯇꯪ ꯏꯁꯥꯅ ꯆꯦꯛꯁꯤꯟꯖꯔꯒ ꯁꯔꯀꯥꯔꯅ ꯄꯤꯔꯤꯕ SOP, ꯑꯩꯈꯣꯏ ꯒꯥꯏꯗꯂꯥꯏꯟꯁ ꯀꯌꯥ ꯄꯤꯔꯤꯕ ꯃꯌꯥꯝ ꯉꯥꯛꯑꯒ ꯑꯩꯈꯣꯏ ꯃꯌꯥꯝ ꯆꯠꯃꯤꯟꯅꯔꯒ ꯇꯨꯡꯒꯤ ꯌꯥꯏꯐ ꯑꯩꯈꯣꯏꯒꯤ ꯃꯅꯤꯄꯨꯔ ꯁ꯭ꯇꯦꯠ ꯑꯃ ꯑꯣꯏꯔꯛꯄꯗ ꯃꯇꯦꯡ ꯄꯥꯡꯕꯤꯌꯨ ꯄ꯭ꯔꯖꯥꯁꯤꯡꯅꯁꯨ ꯍꯥꯏꯅ ꯍꯥꯏꯖꯔꯤ꯫ ꯊꯧꯔꯝꯗꯨꯗ ꯋꯥ ꯉꯥꯡꯕꯗ ꯍꯦꯜꯊ ꯗꯤꯔꯦꯛꯇꯔ ꯗꯣꯛꯇꯔ ꯀꯦ ꯔꯥꯖꯣꯅ ꯍꯥꯏ, ꯉꯁꯤ ꯐꯪꯂꯤꯕ ꯑꯣꯛꯁꯤꯖꯦꯟ ꯁꯤꯂꯤꯟꯗꯔ 40 ꯑꯁꯤꯅ ꯀꯣꯚꯤꯗꯀꯤ ꯑꯅꯥꯕꯁꯤꯡ ꯂꯥꯌꯦꯡꯕꯗ ꯆꯥꯎꯅ ꯃꯇꯦꯡ ꯑꯣꯏꯔꯒꯅꯤ꯫ ꯃꯤꯌꯥꯝꯅ ꯃꯈꯥ ꯇꯥꯅ ꯑꯁꯤꯒꯨꯝꯕ ꯄꯣꯠꯂꯝꯁꯤꯡ ꯄꯥꯡꯕꯤꯗꯨꯅ ꯀꯣꯚꯤꯗꯀꯤ ꯑꯅꯥꯕꯁꯤꯡ ꯂꯥꯌꯦꯡꯕꯗ ꯑꯃꯗꯤ ꯃꯈꯣꯏꯒꯤ ꯄꯨꯟꯁꯤ ꯀꯟꯕꯗ ꯃꯇꯦꯡ ꯄꯥꯡꯕꯤꯅꯕꯁꯨ ꯃꯍꯥꯛꯅ ꯑꯄꯤꯜ ꯇꯧꯔꯤ꯫ ꯑꯣꯛꯁꯤꯖꯦꯟ ꯁꯤꯂꯤꯟꯗꯔ 40 ꯗꯥꯟ ꯇꯧꯔꯛꯄꯒꯤꯗꯃꯛ ꯃꯨꯈ꯭ꯌ ꯃꯟꯇ꯭ꯔꯤ ꯑꯦꯟ ꯕꯤꯔꯦꯟ ꯁꯤꯡꯅꯁꯨ ꯀꯦ ꯔꯣꯕꯤꯟꯗ꯭ꯔꯣꯕꯨ ꯊꯥꯒꯠꯄ ꯐꯣꯡꯗꯣꯛꯂꯤ꯫ ꯇ꯭ꯋꯤꯇꯔꯗ ꯊꯥꯒꯠꯄ ꯋꯥꯔꯣꯜꯗ ꯁ꯭ꯔꯤ ꯕꯤꯔꯦꯟꯅ ꯍꯥꯏ, ꯃꯁꯤꯅ ꯀꯣꯚꯤꯗ-19 ꯂꯥꯏꯆꯠꯇꯒꯤ ꯍꯧꯖꯤꯛ ꯑꯋꯥꯕ ꯅꯪꯂꯤꯕ ꯃꯤꯑꯣꯏ ꯀꯌꯥꯗ ꯆꯥꯎꯅ ꯃꯇꯦꯡ ꯑꯣꯏꯔꯒꯅꯤ꯫ ꯔꯥꯖ꯭ꯌ ꯑꯁꯤꯗ ꯀꯣꯚꯤꯗ-19 ꯊꯦꯡꯅꯕꯗ ꯃꯇꯦꯡ ꯑꯣꯏꯅꯕꯒꯤꯗꯃꯛ ꯏꯝꯐꯥꯜ ꯑꯦꯌꯔꯄꯣꯔꯠꯇ ꯉꯁꯤ ꯏꯟꯗꯤꯌꯟ ꯑꯦꯌꯔ ꯐꯣꯔꯁꯀꯤ ꯐ꯭ꯂꯥꯏꯠ ꯑꯃꯗ ꯑꯣꯛꯁꯤꯖꯦꯟ ꯀꯟꯁꯦꯟꯇ꯭ꯔꯦꯇꯔꯁꯤꯡ ꯄꯨꯔꯛꯈ꯭ꯔꯦ꯫ ꯃꯁꯤꯒꯤꯗꯃꯛ ꯃꯨꯈ꯭ꯌ ꯃꯟꯇ꯭ꯔꯤ ꯑꯦꯟ ꯕꯤꯔꯦꯟ ꯁꯤꯡꯅ ꯀꯦꯟꯗ꯭ꯔꯒꯤ ꯗꯣꯅꯔ ꯃꯟꯇ꯭ꯔꯤ ꯗꯣꯛꯇꯔ ꯖꯤꯇꯦꯟꯗ꯭ꯔ ꯁꯤꯡꯕꯨ ꯊꯥꯒꯠꯄ ꯐꯣꯡꯗꯣꯛꯂꯤ꯫ ꯍꯥꯟꯅꯒꯤ ꯑꯦꯝ.ꯑꯦꯜ.ꯑꯦ. ꯑꯥꯔ.ꯀꯦ. ꯑꯥꯅꯟꯗꯅ ꯍꯥꯏꯔꯤ, ꯅꯧꯔꯤꯌꯥ ꯄꯥꯈꯪꯂꯥꯛꯄ ꯀꯦꯟꯗ꯭ꯔꯗ ꯄꯥꯛꯇꯛꯅꯅ ꯀꯣꯚꯤꯗ-19 ꯂꯦꯝꯅ ꯇꯦꯁ ꯇꯧꯕꯒꯤ ꯊꯕꯛ ꯆꯠꯊꯔꯤꯕ ꯑꯁꯤ ꯂꯥꯏꯆꯠ ꯑꯁꯤꯗꯒꯤ ꯅꯥꯕ ꯑꯃꯁꯨꯡ ꯁꯤꯕꯒꯤ ꯆꯥꯡ ꯍꯦꯟꯒꯠꯂꯛꯂꯤꯕ ꯑꯁꯤꯗꯒꯤ ꯀꯟꯅꯕꯒꯤꯗꯃꯛꯇꯅꯤ꯫ ꯀ꯭ꯋꯥꯀꯩꯊꯦꯜ ꯂꯥꯏꯁ꯭ꯔꯝ ꯂꯩꯀꯥꯏꯗ ꯀꯣꯚꯤꯗ ꯇꯦꯁ ꯇꯧꯕꯒꯤ ꯊꯕꯛ ꯌꯦꯡꯁꯤꯜꯂꯗꯨꯅ ꯁ꯭ꯔꯤ ꯑꯥꯅꯟꯗꯅ ꯍꯥꯏ, ꯍꯧꯖꯤꯛ ꯔꯥꯖ꯭ꯌ ꯑꯁꯤꯗ ꯃꯤ ꯁꯤꯕꯒꯤ ꯃꯁꯤꯡ ꯑꯃꯁꯨꯡ ꯄꯣꯖꯤꯇꯤꯚ ꯑꯣꯏꯕꯒꯤ ꯆꯥꯡ ꯍꯦꯟꯒꯠꯂꯛꯂꯤꯕ ꯑꯁꯤꯗꯒꯤ ꯃꯤꯌꯥꯝꯅ ꯆꯦꯛꯁꯤꯟꯕ ꯇꯉꯥꯏ ꯐꯗꯦ꯫ ꯃꯍꯥꯛꯅ ꯍꯥꯏ, ꯃꯤꯌꯥꯝꯅ ꯀꯣꯚꯤꯗ ꯑꯣꯏꯔꯝꯕ ꯌꯥꯕꯒꯤ ꯂꯥꯏꯑꯣꯡ ꯍꯦꯛ ꯎꯠꯂꯛꯄꯒ ꯆꯤꯡꯅꯕ ꯂꯩꯇꯅ ꯇꯦꯁ ꯇꯧꯊꯣꯛꯄꯤꯌꯨ꯫ ꯃꯅꯤꯄꯨꯔꯒꯤ ꯍꯥꯟꯅꯒꯤ ꯃꯟꯇ꯭ꯔꯤꯁꯤꯡ ꯂꯥꯏꯁ꯭ꯔꯝ ꯂꯂꯤꯠ ꯑꯃꯁꯨꯡ ꯕꯤꯕꯦꯛ ꯔꯥꯖ ꯋꯥꯡꯈꯦꯝꯅ ꯂꯩꯈꯤꯗꯕꯗ ꯃꯅꯤꯄꯨꯔ ꯕꯤꯙꯥꯟ ꯁꯚꯥꯒꯤ ꯑꯙ꯭ꯌꯛꯁ ꯌꯨꯝꯅꯥꯝ ꯈꯦꯝꯆꯥꯟ ꯁꯤꯡꯅ ꯑꯋꯥꯕ ꯐꯣꯡꯗꯣꯛꯂꯤ꯫ ꯃꯍꯥꯛꯀꯤ ꯑꯋꯥꯕ ꯐꯣꯡꯗꯣꯛꯄꯒꯤ ꯄꯥꯎꯖꯦꯜꯗ ꯁ꯭ꯔꯤ ꯈꯦꯝꯆꯥꯟꯅ ꯂꯩꯈꯤꯗ꯭ꯔꯕꯁꯤꯡꯒꯤ ꯏꯃꯨꯡ ꯃꯅꯨꯡꯒꯤ ꯑꯋꯥꯕꯗ ꯃꯍꯥꯛꯁꯨ ꯁꯔꯨꯛ ꯌꯥꯔꯤ ꯍꯥꯏꯔꯤ꯫ Consumer Affairs, Food and Public Distribution ꯃꯟꯇ꯭ꯔꯤ ꯇꯤ.ꯑꯩꯆ. ꯁꯇ꯭ꯌꯕ꯭ꯔꯇꯅꯁꯨ ꯍꯥꯟꯅꯒꯤ ꯃꯟꯇ꯭ꯔꯤꯁꯤꯡ ꯑꯁꯤꯅ ꯂꯩꯈꯤꯗꯕꯗ ꯑꯋꯥꯕ ꯐꯣꯡꯗꯣꯛꯂꯤ꯫ ꯍꯥꯟꯅꯒꯤ ꯃꯟꯇ꯭ꯔꯤ ꯂꯥꯏꯁ꯭ꯔꯝ ꯂꯂꯤꯠ ꯑꯃꯁꯨꯡ ꯕꯤꯕꯦꯛ ꯔꯥꯖ ꯋꯥꯡꯈꯦꯝꯅ ꯂꯩꯈꯤꯗꯕꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯁꯨ ꯑꯋꯥꯕ ꯐꯣꯡꯗꯣꯛꯂꯤ꯫ ꯁꯤ.ꯄꯤ.ꯑꯥꯏ.ꯑꯦꯝ. ꯃꯅꯤꯄꯨꯔ ꯁ꯭ꯇꯦꯠ ꯀꯃꯤꯇꯤꯒꯤ ꯁꯦꯀ꯭ꯔꯦꯇꯔꯤꯌꯦꯠ ꯃꯦꯝꯕꯔ ꯊꯧꯗꯥꯝ ꯀꯣꯃꯣꯜꯅ ꯂꯩꯈꯤꯗꯕꯗ ꯗꯣꯜ ꯑꯁꯤꯅ ꯑꯋꯥꯕ ꯐꯣꯡꯗꯣꯛꯂꯤ꯫ ꯃꯍꯥꯛ ꯃꯅꯤꯄꯨꯔ ꯂꯧꯃꯤ ꯂꯨꯞ ꯑꯃꯁꯨꯡ ꯑꯣꯜ ꯏꯟꯗꯤꯌꯥ ꯀꯤꯁꯥꯟ ꯀꯥꯎꯟꯁꯤꯜꯒꯤꯁꯨ ꯁꯦꯀ꯭ꯔꯦꯇꯔꯤ ꯑꯣꯏꯔꯝꯃꯤ꯫ ꯁꯛꯅꯥꯏꯔꯕ ꯑꯏꯕ ꯑꯃꯁꯨꯡ ꯃꯦꯗꯤꯀꯦꯜ ꯄ꯭ꯔꯦꯛꯇꯤꯁꯅꯔ ꯗꯣꯛꯇꯔ ꯖꯣꯙꯆꯟꯗ꯭ꯔ ꯁꯅꯥꯁꯝꯅ ꯂꯩꯈꯤꯗꯕꯗ ꯁꯥꯍꯤꯇ꯭ꯌ ꯑꯦꯀꯥꯗꯦꯃꯤ ꯅ꯭ꯌꯨ ꯗꯤꯜꯂꯤꯅ ꯑꯋꯥꯕ ꯐꯣꯡꯗꯣꯛꯂꯤ꯫ ꯂꯩꯈꯤꯗꯕꯒꯤ ꯏꯃꯨꯡ ꯃꯅꯨꯡꯗ ꯊꯥꯕ ꯑꯋꯥꯕ ꯐꯣꯡꯕꯒꯤ ꯄꯥꯎꯖꯦꯜ ꯑꯃꯗ ꯁꯥꯍꯤꯇ꯭ꯌ ꯑꯦꯀꯥꯗꯦꯃꯤꯒꯤ ꯁꯦꯀ꯭ꯔꯦꯇꯔꯤ ꯗꯣꯛꯇꯔ ꯀꯦ. ꯁ꯭ꯔꯤꯅꯤꯕꯥꯁ ꯔꯥꯎꯅ ꯍꯥꯏ, ꯖꯣꯙꯆꯟꯗ꯭ꯔ ꯁꯛꯅꯥꯏꯔꯕ ꯗꯣꯛꯇꯔ, ꯑꯏꯕ ꯑꯃꯁꯨꯡ ꯁ꯭ꯀꯣꯂꯔ ꯑꯃ ꯑꯣꯏꯕꯇ ꯅꯠꯇꯅ ꯃꯤꯅꯨꯡꯁꯤ ꯆꯥꯎꯕ ꯃꯤꯁꯛ ꯑꯃꯅꯤ꯫ ꯃꯍꯥꯛꯅ ꯂꯩꯈꯤꯗ꯭ꯔꯕꯁꯨ ꯃꯍꯥꯛꯅ ꯇꯧꯔꯝꯕ ꯊꯕꯛꯁꯤꯡ ꯑꯗꯨꯗꯤ ꯃꯇꯝ ꯄꯨꯝꯅꯃꯛꯇ ꯅꯤꯡꯁꯤꯡꯗꯨꯅ ꯂꯩꯍꯧꯔꯒꯅꯤ ꯑꯃꯁꯨꯡ ꯃꯤꯄꯨꯝ ꯈꯨꯗꯤꯡꯃꯛꯇ ꯄꯨꯛꯅꯤꯡ ꯏꯊꯤꯜ ꯑꯣꯏꯍꯧꯔꯒꯅꯤ꯫ ꯃꯍꯥꯛꯅ ꯂꯩꯈꯤꯗꯕꯗ United Front Manipur, Republican Party of India (A) Manipur State Committeeꯅꯁꯨ ꯑꯋꯥꯕ ꯐꯣꯡꯗꯣꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯀꯦꯟꯁꯔ ꯍꯥꯏꯔꯤꯕ ꯂꯥꯏꯅꯥ ꯑꯁꯤ ꯃꯇꯝ ꯆꯥꯅ ꯗꯥꯏꯒꯅꯣꯁ ꯇꯧꯗꯨꯅ ꯂꯥꯌꯦꯡ ꯊꯣꯛꯄ ꯇꯉꯥꯏ ꯐꯗꯦ꯫ ꯃꯁꯤꯗ ꯀꯣꯚꯤꯗ-19ꯅ ꯑꯄꯟꯕ ꯑꯣꯏꯍꯜꯂꯣꯏꯗꯕꯅꯤ꯫ ꯃꯔꯝ ꯑꯁꯤꯅ ꯑꯃꯦꯔꯤꯀꯥꯟ ꯑꯣꯟꯀꯣꯂꯣꯖꯤ ꯏꯟꯁꯇꯤꯇ꯭ꯌꯨꯠꯅ ꯀꯣꯚꯤꯗ-19ꯒꯤ ꯆꯠꯅ ꯀꯥꯡꯂꯣꯟꯁꯤꯡ ꯆꯦꯠꯅ ꯉꯥꯛꯇꯨꯅ ꯗꯥꯏꯒꯅꯣꯁꯤꯁ, ꯇ꯭ꯔꯤꯠꯃꯦꯟꯠ ꯑꯃꯁꯨꯡ ꯀꯦꯌꯔ ꯑꯅꯥꯕꯁꯤꯡꯗ ꯂꯦꯞꯇꯅ ꯐꯪꯍꯟꯖꯔꯤ꯫ ꯑꯁꯣꯏ ꯑꯉꯥꯝ ꯌꯥꯎꯗꯅ ꯂꯥꯌꯦꯡꯅꯕꯒꯤꯗꯃꯛ ꯏꯟꯐꯦꯛꯁꯟ ꯀꯟꯇ꯭ꯔꯣꯜ ꯇꯧꯕ, ꯑꯅꯥꯕ ꯑꯃꯁꯨꯡ ꯁ꯭ꯇꯥꯐꯁꯤꯡꯒꯤ regular screening, social distancing, PPE kits, access control ꯑꯃꯁꯨꯡ ꯍꯥꯏꯖꯤꯟ ꯃꯦꯟꯇꯦꯟ ꯇꯧꯗꯨꯅ ꯑꯗꯣꯝꯒꯤ ꯑꯅꯥꯕ ꯁꯣꯏꯗꯅ ꯐꯍꯟꯕꯗ ꯑꯆꯧꯕ ꯊꯧꯗꯥꯡ ꯂꯧꯅꯕ ꯂꯩꯖꯔꯦ꯫ ꯁꯖꯤꯋꯥ ꯁꯦꯟꯇ꯭ꯔꯦꯜ ꯖꯦꯜ ꯃꯅꯥꯛ, ꯈꯥꯕꯩꯁꯣꯏꯗ꯫ American Oncology Institute, Babina Specialty Hospital꯫ ꯈꯨꯗꯛꯇ ꯄꯥꯎ ꯐꯥꯎꯅꯅꯕ 7005616882 ꯑꯁꯤꯗ ꯀꯣꯜ ꯇꯧꯕꯤꯔꯛꯎ ꯑꯃꯗꯤ ꯑꯩꯈꯣꯏꯒꯤ ꯋꯥꯠꯁꯑꯦꯞ ꯅꯝꯕꯔ 6009307056 ꯑꯁꯤꯗ ꯇꯦꯛꯁ ꯇꯧꯕꯤꯔꯛꯎ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯄꯥꯛ ꯁꯟꯅ ꯇꯦꯁ ꯇꯧꯊꯣꯛꯄ, ꯃꯐꯝ ꯃꯐꯝꯒꯤ ꯑꯣꯏꯅ ꯀꯟꯇꯦꯟꯃꯦꯟꯠ ꯖꯣꯟꯁꯤꯡ ꯂꯥꯎꯊꯣꯛꯄ, ꯃꯤꯌꯥꯝꯗ ꯃꯄꯨꯡ ꯐꯥꯅ ꯑꯃꯗꯤ ꯑꯆꯨꯝꯕ ꯏ-ꯄꯥꯎ ꯌꯧꯍꯟꯕ ꯍꯥꯏꯕꯁꯤ ꯂꯩꯕꯥꯛ ꯑꯁꯤꯗ ꯀꯣꯚꯤꯗ-19 ꯂꯥꯏꯆꯠ ꯊꯦꯡꯅꯅꯕꯒꯤ ꯃꯔꯨꯑꯣꯏꯕ ꯈꯨꯠꯂꯥꯏꯁꯤꯡꯅꯤ꯫ ꯄ꯭ꯔꯙꯥꯟ ꯃꯟꯇ꯭ꯔꯤꯅ ꯉꯁꯤ ꯇꯣꯉꯥꯟ ꯇꯣꯉꯥꯟꯕ ꯔꯥꯖ꯭ꯌꯁꯤꯡ ꯑꯃꯁꯨꯡ ꯖꯤꯂꯥꯁꯤꯡꯗ ꯀꯣꯚꯤꯗ-19 ꯃꯥꯡꯖꯤꯜ ꯊꯥꯅ ꯊꯦꯡꯅꯔꯤꯕ ꯃꯤꯑꯣꯏꯁꯤꯡꯒ ꯂꯥꯏꯆꯠ ꯑꯁꯤ ꯊꯦꯡꯅꯕꯗ ꯃꯈꯣꯏꯅ ꯃꯥꯌꯣꯛꯅꯔꯤꯕ ꯈꯨꯗꯣꯡꯆꯥꯗꯕ ꯀꯌꯥꯒꯤ ꯃꯇꯥꯡꯗ ꯋꯥꯔꯤ ꯁꯥꯅꯈꯤ꯫ ꯁ꯭ꯔꯤ ꯃꯣꯗꯤꯅ ꯍꯥꯏ, ꯑꯣꯐꯤꯁꯤꯌꯦꯜ ꯀꯌꯥꯅ ꯃꯈꯣꯏ ꯃꯁꯥꯃꯛ ꯀꯌꯥꯔꯛ ꯍꯟꯅ ꯀꯣꯚꯤꯗ ꯄꯣꯖꯤꯇꯤꯚ ꯑꯣꯏꯔꯕꯁꯨ ꯃꯤꯌꯥꯝꯒꯤ ꯁꯦꯕꯥ ꯃꯈꯥ ꯇꯥꯅ ꯆꯠꯊꯔꯤ꯫ ꯃꯍꯥꯛꯅ ꯍꯥꯏ, ꯀꯣꯚꯤꯗꯀꯤ ꯂꯥꯏꯆꯠ ꯍꯦꯟꯒꯠꯂꯛꯂꯤꯕ ꯑꯁꯤꯗ ꯑꯣꯐꯤꯁꯤꯌꯦꯜ ꯀꯌꯥꯒꯤ ꯏꯃꯨꯡ ꯃꯅꯨꯡꯒꯤ ꯃꯤꯑꯣꯏꯁꯤꯡ ꯑꯃꯗꯤ ꯃꯔꯤ ꯃꯇꯥ ꯀꯌꯥꯃꯔꯨꯝ ꯁꯤꯈꯤꯕ ꯌꯥꯎꯔꯦ꯫ ꯑꯗꯨꯕꯨ ꯃꯈꯣꯏꯅ ꯃꯤꯌꯥꯝꯒꯤ ꯁꯦꯕꯥꯗꯤ ꯃꯈꯥ ꯇꯥꯅ ꯆꯠꯊꯔꯤ꯫ ꯈꯨꯗꯝ ꯑꯣꯏꯅ ꯁꯤꯖꯤꯟꯅꯕ ꯉꯝꯅꯕ ꯗꯤꯁꯇ꯭ꯔꯤꯛ ꯑꯣꯐꯤꯁꯤꯌꯦꯜꯁꯤꯡꯅ ꯂꯥꯏꯆꯠ ꯑꯁꯤ ꯊꯦꯡꯅꯕꯒꯤ ꯃꯥꯏ ꯄꯥꯛꯄꯒꯤ ꯑꯅꯧꯕ ꯋꯥꯈꯜꯂꯣꯟ ꯀꯌꯥ ꯃꯉꯣꯟꯗ ꯊꯥꯔꯛꯅꯕꯁꯨ ꯄ꯭ꯔꯙꯥꯟ ꯃꯟꯇ꯭ꯔꯤꯅ ꯈꯪꯍꯟꯈꯤ꯫ ꯄ꯭ꯔꯙꯥꯟ ꯃꯟꯇ꯭ꯔꯤꯅ ꯍꯥꯏ, ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯇꯣꯉꯥꯟ ꯇꯣꯉꯥꯟꯕ ꯃꯑꯣꯡꯒꯤ ꯁꯃꯁ꯭ꯌꯥꯁꯤꯡ ꯃꯥꯌꯣꯛꯅꯔꯤ꯫ ꯃꯔꯝ ꯑꯗꯨꯅ ꯈꯦꯠꯅꯕ ꯊꯧꯑꯣꯡꯁꯤꯡ ꯄꯥꯏꯈꯠꯄ ꯇꯉꯥꯏ ꯐꯗꯦ꯫ ꯁ꯭ꯔꯤ ꯃꯣꯗꯤꯅ ꯍꯥꯏ, ꯂꯥꯏꯆꯠ ꯑꯁꯤ ꯊꯦꯡꯅꯕꯗ ꯐ꯭ꯔꯟꯠꯂꯥꯏꯟ ꯋꯥꯔꯀꯔꯁꯤꯡꯗ ꯊꯥꯖꯕꯒꯤ ꯋꯥꯈꯜꯂꯣꯟ ꯂꯩꯍꯟꯕ, ꯗ꯭ꯔꯒ ꯑꯃꯗꯤ ꯑꯅꯥ ꯂꯥꯌꯦꯡꯒꯤ ꯄꯣꯠꯂꯝꯁꯤꯡ ꯄꯩꯁꯤꯟꯗꯨꯅ ꯊꯝꯕ ꯃꯤꯑꯣꯏꯁꯤꯡꯒꯤ ꯃꯊꯛꯇ ꯊꯕꯛ ꯂꯧꯈꯠꯄ ꯌꯥꯎꯅ ꯐꯤꯜꯗ ꯑꯣꯐꯤꯁꯥꯔꯁꯤꯡꯒꯤ ꯊꯕꯛ ꯑꯁꯤ ꯌꯥꯝꯅꯃꯛ ꯃꯔꯨ ꯑꯣꯏ꯫ ꯁ꯭ꯔꯤ ꯃꯣꯗꯤꯅ ꯍꯥꯏ, ꯍꯧꯈꯤꯕ ꯆꯍꯤꯗꯒꯤ ꯀꯣꯚꯤꯗꯀ ꯃꯔꯤ ꯂꯩꯅꯕ ꯃꯤꯐꯝ ꯀꯌꯥꯗ ꯀꯦꯟꯗ꯭ꯔ ꯁꯔꯀꯥꯔꯅ ꯃꯤꯑꯣꯏ ꯑꯃꯒꯤ ꯄꯨꯟꯁꯤ ꯀꯟꯕ ꯍꯥꯏꯕꯁꯤ ꯌꯥꯝꯅꯃꯛ ꯃꯔꯨ ꯑꯣꯏ ꯍꯥꯏꯅ ꯇꯠꯇꯅ ꯐꯣꯡꯗꯣꯔꯛꯄꯅꯤ꯫ ꯄ꯭ꯔꯙꯥꯟ ꯃꯟꯇ꯭ꯔꯤꯅ ꯍꯥꯏ, ꯂꯩꯕꯥꯛ ꯑꯁꯤꯒꯤ ꯈꯨꯡꯒꯪꯒꯤ ꯂꯝꯗ ꯍꯛꯁꯦꯜꯒꯤ ꯏꯟꯐ꯭ꯔꯥꯁ꯭ꯇ꯭ꯔꯛꯆꯔꯗ ꯁꯤꯡꯅꯕ ꯀꯌꯥ ꯂꯥꯛꯂꯤꯕ ꯑꯃꯗꯤ ꯀꯣꯚꯤꯗꯀꯤ ꯑꯅꯧꯕ ꯀꯦꯁ ꯃꯁꯤꯡ ꯍꯦꯟꯒꯠꯂꯛꯂꯤꯕ ꯑꯁꯤꯒꯤ ꯃꯔꯛꯇ ꯗꯤꯁꯇ꯭ꯔꯤꯛ ꯑꯣꯐꯤꯁꯤꯌꯦꯜꯁꯤꯡꯕꯨ ꯃꯤꯌꯥꯝꯒ ꯍꯛꯊꯦꯡꯅꯅ ꯄꯥꯎ ꯐꯥꯎꯅꯅꯕꯁꯨ ꯈꯪꯍꯟꯈ꯭ꯔꯦ꯫ ꯃꯐꯝ ꯃꯐꯝꯒꯤ ꯑꯣꯏꯕ ꯀꯟꯇꯦꯟꯃꯦꯟꯠꯀꯤ ꯒꯥꯏꯗꯂꯥꯏꯟꯁꯤꯡ ꯃꯄꯨꯡ ꯐꯥꯅ ꯆꯠꯅꯍꯟꯕꯒ ꯂꯣꯏꯅꯅ ꯃꯤꯌꯥꯝꯒꯤ ꯃꯍꯧꯁꯥꯒꯤ ꯄꯨꯟꯁꯤ ꯑꯃꯁꯨꯡ ꯇꯉꯥꯏꯐꯗꯅ ꯆꯪꯕ ꯄꯣꯠꯂꯝꯁꯤꯡ ꯐꯪꯍꯟꯕꯗꯁꯨ ꯑꯀꯟꯕ ꯃꯤꯠꯌꯦꯡ ꯆꯪꯒꯗꯕꯅꯤ ꯍꯥꯏꯅ ꯄ꯭ꯔꯙꯥꯟ ꯃꯟꯇ꯭ꯔꯤꯅ ꯐꯣꯡꯗꯣꯛꯈꯤ꯫ ꯔꯥꯖ꯭ꯌꯁꯤꯡ ꯑꯃꯗꯤ ꯖꯤꯂꯥꯁꯤꯡꯗ ꯑꯅꯥ ꯂꯥꯌꯦꯡꯒꯤ ꯑꯣꯛꯁꯤꯖꯦꯟ ꯄꯤꯕꯒꯤ ꯊꯧꯑꯣꯡ ꯃꯄꯨꯡ ꯐꯥꯅ ꯌꯦꯡꯁꯤꯟꯅꯕ ꯈꯪꯍꯟꯕꯒ ꯂꯣꯏꯅꯅ PM ꯀꯦꯌꯔꯁꯀꯤ ꯐꯟ ꯁꯤꯖꯤꯟꯅꯗꯨꯅ ꯖꯤꯂꯥꯁꯤꯡꯗ ꯑꯣꯛꯁꯤꯖꯦꯟ ꯄ꯭ꯂꯥꯟꯠꯁꯤꯡ ꯂꯤꯡꯈꯠꯄꯒꯤ ꯊꯕꯛ ꯃꯄꯨꯡ ꯐꯥꯅ ꯂꯣꯏꯁꯤꯜꯂꯦ ꯍꯥꯏꯅꯁꯨ ꯃꯍꯥꯛꯅ ꯃꯈꯥ ꯇꯥꯈꯤ꯫ ꯑꯣꯛꯁꯤꯖꯦꯟ ꯄꯤꯕ ꯑꯃꯗꯤ ꯃꯗꯨ ꯁꯤꯖꯤꯟꯅꯕꯒꯤ ꯆꯥꯡ ꯌꯦꯡꯁꯤꯟꯅꯕꯒꯤ ꯗꯤꯁꯇ꯭ꯔꯤꯛ ꯃꯣꯅꯤꯇꯔꯤꯡ ꯁꯦꯜꯁꯤꯡ ꯂꯤꯡꯈꯠꯅꯕꯁꯨ ꯄ꯭ꯔꯙꯥꯟ ꯃꯟꯇ꯭ꯔꯤꯅ ꯍꯥꯏꯈꯤ꯫ ꯒ꯭ꯔꯤꯍ ꯃꯟꯇ꯭ꯔꯤ ꯑꯃꯤꯠ ꯁꯥꯍ, ꯍꯛꯁꯦꯜ ꯃꯟꯇ꯭ꯔꯤ JP ꯅꯗ꯭ꯗꯥ, ꯗꯦꯜꯂꯤ, ꯃꯙ꯭ꯌ ꯄ꯭ꯔꯗꯦꯁ, ꯀꯔꯅꯥꯇꯛ, ꯎꯠꯇꯔꯥꯈꯟꯗꯅꯆꯤꯡꯕ ꯌꯥꯎꯅ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤꯁꯤꯡꯒꯤ ꯃꯨꯈ꯭ꯌ ꯃꯟꯇ꯭ꯔꯤꯁꯤꯡꯁꯨ ꯃꯤꯐꯝ ꯑꯗꯨꯗ ꯁꯔꯨꯛ ꯌꯥꯈꯤ꯫ ꯀꯦꯟꯗ꯭ꯔꯅ ꯀꯣꯚꯤꯗ ꯂꯥꯌꯦꯡꯅꯕꯒꯤ ꯄ꯭ꯔꯣꯇꯣꯀꯣꯜꯗꯒꯤ ꯄ꯭ꯂꯥꯖꯃꯥ ꯊꯦꯔꯥꯄꯤ ꯂꯧꯊꯣꯛꯂꯦ꯫ ꯀꯣꯚꯤꯗ ꯅꯦꯁꯅꯦꯜ ꯇꯥꯁꯛ ꯐꯣꯔꯁꯅ ꯉꯔꯥꯡ ꯀꯣꯚꯤꯗꯀꯤ ꯌꯥꯝꯅ ꯂꯨꯕ ꯀꯦꯁ ꯌꯥꯎꯅ ꯇꯣꯉꯥꯟ ꯇꯣꯉꯥꯟꯕ ꯀꯦꯁꯀꯤ ꯃꯦꯅꯦꯖꯃꯦꯟꯠꯀꯤ ꯑꯅꯧꯕ ꯀ꯭ꯂꯤꯅꯤꯀꯦꯜ ꯒꯥꯏꯗꯂꯥꯏꯟ ꯐꯣꯡꯈ꯭ꯔꯦ꯫ ꯑꯅꯧꯕ ꯒꯥꯏꯗꯂꯥꯏꯟ ꯑꯁꯤꯗ ꯄ꯭ꯂꯥꯖꯃꯥ ꯊꯦꯔꯥꯄꯤꯒꯤ ꯋꯥꯐꯝ ꯄꯟꯗ꯭ꯔꯦ꯫ ꯑꯦꯝꯁ, ICMR, ꯀꯣꯚꯤꯗ-19 ꯅꯦꯁꯅꯦꯜ ꯇꯥꯁꯛ ꯐꯣꯔꯁ ꯑꯃꯁꯨꯡ ꯀꯦꯟꯗ꯭ꯔꯒꯤ ꯍꯛꯁꯦꯜ ꯃꯟꯇ꯭ꯔꯥꯂꯌꯒꯤ ꯖꯣꯏꯟꯠ ꯃꯣꯅꯤꯇꯔꯤꯡ ꯒ꯭ꯔꯨꯞꯀꯤ ꯑꯈꯪ ꯑꯍꯩꯁꯤꯡꯒꯤ ꯔꯤꯀꯃꯦꯟꯗꯦꯁꯟꯗ ꯌꯨꯝꯐꯝ ꯑꯣꯏꯔꯒ ꯋꯥꯔꯦꯞ ꯑꯁꯤ ꯂꯧꯈꯤꯕꯅꯤ꯫ ICMR National Task Force for COVID-19ꯒꯤ ꯃꯤꯐꯝ ꯏꯔꯥꯏ ꯅꯨꯃꯤꯠꯇ ꯄꯥꯡꯊꯣꯛꯇꯨꯅ ꯃꯃꯥꯡ ꯆꯍꯤꯗ ꯂꯥꯏꯆꯠ ꯑꯁꯤ ꯍꯧꯔꯛꯄ ꯃꯇꯝꯗ ꯅꯤꯡꯊꯤꯅ ꯁꯤꯖꯤꯟꯅꯈꯤꯕ ꯄ꯭ꯂꯥꯖꯃꯥ ꯊꯦꯔꯥꯄꯤꯒꯤ ꯀꯥꯟꯅꯕꯒꯤ ꯃꯇꯥꯡꯗ ꯈꯟꯅꯈꯤ꯫ ꯑꯗꯨꯃꯥꯏꯅꯃꯛ, ꯍꯟꯗꯛꯇ ꯄꯥꯡꯊꯣꯛꯈꯤꯕ ꯃꯤꯐꯝꯗ ꯇꯥꯁꯛ ꯐꯣꯔꯁ ꯑꯁꯤꯒꯤ ꯃꯦꯝꯕꯔ ꯄꯨꯝꯅꯃꯛꯅ ꯀꯦꯁ ꯀꯌꯥꯃꯔꯨꯝꯗ ꯊꯦꯔꯥꯄꯤ ꯑꯁꯤ ꯀꯥꯟꯅꯗꯕ ꯑꯃꯁꯨꯡ ꯃꯔꯝ ꯆꯥꯗꯅ ꯁꯤꯖꯤꯟꯅꯩ ꯍꯥꯏꯔꯗꯨꯅ ꯑꯍꯜ ꯑꯣꯏꯔꯕ ꯀꯣꯚꯤꯗ-19ꯅ ꯅꯥꯕ ꯃꯤꯑꯣꯏꯁꯤꯡ ꯂꯥꯌꯦꯡꯅꯕꯒꯤ ꯀ꯭ꯂꯤꯅꯤꯀꯦꯜ ꯒꯥꯏꯗꯦꯟꯁꯇꯒꯤ ꯄ꯭ꯂꯥꯖꯃꯥ ꯊꯦꯔꯥꯄꯤ ꯑꯁꯤ ꯂꯧꯊꯣꯛꯅꯕ ꯃꯣꯠ ꯄꯤꯈꯤ꯫ Indian Council of Medical Research, ICMRꯅ ꯍꯥꯏ, ꯃꯁꯤꯒꯤ ꯃꯇꯥꯡꯗ ꯑꯦꯗꯚꯥꯏꯖꯔꯤ ꯑꯃ ꯑꯊꯨꯕ ꯃꯇꯝꯗ ꯐꯣꯡꯂꯒꯅꯤ꯫ ꯑꯁꯥꯝꯗ ꯀꯣꯚꯤꯗ-19ꯒꯤ ꯀꯦꯁ ꯍꯦꯟꯒꯠꯂꯛꯂꯤꯕ ꯑꯗꯨ ꯊꯦꯡꯅꯅꯕꯒꯤꯗꯃꯛ ꯂꯥꯛꯂꯤꯕ ꯏꯔꯥꯏ ꯅꯨꯃꯤꯠꯇꯒꯤ ꯔꯥꯖ꯭ꯌ ꯑꯗꯨꯒꯤ ꯇꯣꯉꯥꯟ ꯇꯣꯉꯥꯟꯕ ꯖꯤꯂꯥꯁꯤꯡꯒꯤ ꯃꯔꯛꯇ ꯃꯤ ꯑꯃꯗꯤ ꯒꯥꯔꯤ ꯆꯠꯊꯣꯛ ꯆꯠꯁꯤꯟ ꯇꯧꯕ ꯁꯔꯀꯥꯔꯅ ꯊꯤꯡꯖꯤꯜꯂꯦ꯫ ꯃꯁꯤꯒꯤ ꯃꯇꯥꯡꯗ ꯔꯥꯖ꯭ꯌꯒꯤ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯍꯨꯀꯨꯝ ꯑꯃ ꯊꯣꯛꯈ꯭ꯔꯦ꯫ ꯆꯍꯤ 50ꯒꯤ ꯃꯊꯛꯇ ꯂꯩꯕ ꯀꯣꯚꯤꯗꯀꯤ ꯑꯅꯥꯕꯁꯤꯡ ꯅꯠꯇ꯭ꯔꯒ ꯑꯇꯩ ꯑꯇꯣꯞꯄ ꯂꯥꯏꯅꯥꯁꯤꯡ ꯂꯩꯕ ꯀꯣꯚꯤꯗꯀꯤ ꯑꯅꯥꯕꯁꯤꯡꯗꯤ ꯍꯣꯝ ꯑꯥꯏꯁꯣꯂꯦꯁꯟꯒꯤ ꯃꯍꯨꯠꯇ ꯏꯟꯁꯇꯤꯇ꯭ꯌꯨꯁꯅꯦꯜ ꯑꯥꯏꯁꯣꯂꯦꯁꯟꯗ ꯂꯩꯅꯕ ꯔꯥꯖ꯭ꯌꯒꯤ ꯍꯛꯁꯦꯜ ꯕꯤꯚꯥꯒꯅ ꯈꯪꯍꯟꯈ꯭ꯔꯦ꯫ ꯑꯁꯤꯒꯨꯝꯕ ꯃꯤꯑꯣꯏꯁꯤꯡ ꯑꯁꯤ ꯑꯍꯥꯟꯕꯗ ꯅꯨꯃꯤꯠ 7ꯅꯤ ꯗꯣꯛꯇꯔꯁꯤꯡꯒꯤ ꯃꯤꯠꯌꯦꯡ ꯃꯈꯥꯗ ꯏꯟꯁꯇꯤꯇ꯭ꯌꯨꯁꯅꯦꯜ ꯑꯥꯏꯁꯣꯂꯦꯁꯟꯗ ꯂꯩꯔꯕ ꯇꯨꯡꯗ ꯅꯨꯃꯤꯠ 7ꯅꯤ ꯑꯃꯅ ꯍꯣꯝ ꯑꯥꯏꯁꯣꯂꯦꯁꯟꯗ ꯂꯩꯅꯕꯁꯨ ꯍꯛꯁꯦꯜ ꯕꯤꯚꯥꯒꯅ ꯈꯪꯍꯜꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯍꯧꯖꯤꯛ ꯃꯤꯌꯥꯝꯅ ꯃꯥꯌꯣꯛꯅꯔꯤꯕ ꯂꯥꯏꯅꯥ ꯂꯥꯏꯆꯠ ꯀꯣꯚꯤꯗ-19ꯒ ꯃꯔꯤ ꯂꯩꯅꯅ ꯍꯣꯁꯄꯤꯇꯥꯜꯗ ꯆꯠꯄꯒꯤ ꯃꯍꯨꯠꯇ ꯏꯁꯥ ꯏꯁꯥꯒꯤ ꯌꯨꯝꯗꯒꯤ ꯗꯣꯛꯇꯔꯁꯤꯡꯒ ꯑꯣꯟꯂꯥꯏꯟꯗ ꯇꯥꯊꯣꯛ ꯇꯥꯁꯤꯟ ꯌꯥꯅꯅꯕꯒꯤꯗꯃꯛ ꯏ-ꯁꯟꯖꯤꯕꯅꯤ OPD ꯑꯌꯨꯛ ꯄꯨꯡ 10ꯗꯒꯤ ꯅꯨꯡꯊꯤꯜ ꯄꯨꯡ 4 ꯐꯥꯎꯕ ꯅꯣꯡꯃꯥꯏꯖꯤꯡ ꯑꯃꯗꯤ ꯁꯨꯇꯤ ꯅꯠꯇꯕ ꯅꯨꯃꯤꯠꯁꯤꯡꯗ ꯈꯨꯗꯣꯡꯆꯥꯕ ꯑꯁꯤ ꯊꯝꯖꯔꯤ꯫ ꯌꯨꯝ ꯌꯨꯝꯗ ꯁꯦꯜꯐ ꯑꯥꯏꯁꯣꯂꯦꯁꯟ ꯇꯧꯗꯨꯅ ꯂꯩꯔꯤꯕ ꯀꯣꯚꯤꯗ ꯄꯦꯁꯦꯟꯠꯁꯤꯡ ꯌꯥꯎꯅ ꯃꯤꯌꯥꯝꯅ ꯏ-ꯁꯟꯖꯤꯕꯅꯤ OPDꯗ ꯇꯦꯂꯤꯐꯣꯟꯗ ꯋꯥꯔꯤ ꯋꯥꯇꯥꯏ ꯁꯥꯟꯅꯅꯕꯒꯤꯗꯃꯛ ꯁ꯭ꯃꯥꯔꯠꯐꯣꯟ ꯅꯠꯇ꯭ꯔꯒ ꯀꯝꯄ꯭ꯌꯨꯇꯔ, ꯂꯦꯞꯇꯣꯞ, ꯇꯦꯕ꯭ꯂꯦꯠꯁꯤꯡ ꯏꯟꯇꯔꯅꯦꯠꯀꯤ ꯃꯇꯦꯡꯅ OPD ꯗꯣꯛꯇꯔꯁꯤꯡꯒ ꯇꯥꯟꯅꯅꯕꯒꯤ ꯈꯨꯗꯣꯡꯆꯥꯕꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ 0385-2441233ꯗ ꯄꯥꯎ ꯐꯥꯎꯕꯤꯌꯨ꯫ ꯄꯥꯎꯖꯦꯟꯖꯔꯤꯕ State Mission Director, National Health Mission, Manipur. ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯂꯩꯕꯥꯛ ꯑꯁꯤꯗ ꯍꯧꯖꯤꯛ ꯐꯥꯎꯕꯗ ꯄꯨꯟꯅ ꯕꯦꯅꯤꯐꯤꯁꯔꯤ ꯀꯣꯇꯤ 18 ꯂꯥꯈ 44 ꯍꯦꯟꯕꯗ ꯀꯣꯚꯤꯗꯀꯤ ꯚꯦꯛꯁꯤꯟ ꯀꯥꯞꯈ꯭ꯔꯦ꯫ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯥꯂꯌꯅ ꯍꯥꯏ, ꯍꯧꯈꯤꯕ ꯄꯨꯡ 24ꯗ ꯄꯨꯟꯅ ꯕꯦꯅꯤꯐꯤꯁꯔꯤ ꯂꯥꯈ 15 ꯂꯤꯁꯤꯡ 10 ꯍꯦꯟꯕꯗ ꯀꯣꯚꯤꯗꯀꯤ ꯚꯦꯛꯁꯤꯟ ꯀꯥꯞꯈꯤ꯫ ꯃꯔꯛ ꯑꯁꯤꯗ ꯂꯩꯕꯥꯛ ꯑꯁꯤꯗ ꯀꯣꯚꯤꯗ-19ꯒꯤ ꯑꯅꯧꯕ ꯀꯦꯁꯀꯤ ꯃꯁꯤꯡ ꯍꯟꯊꯔꯛꯂꯤ꯫ ꯑꯗꯨꯝ ꯑꯣꯏꯅꯃꯛ, ꯔꯥꯖ꯭ꯌ ꯑꯃꯁꯨꯡ ꯌꯨꯅꯤꯌꯟ ꯇꯦꯔꯤꯇꯣꯔꯤ ꯈꯔꯗꯗꯤ ꯑꯦꯛꯇꯤꯚ ꯀꯦꯁꯀꯤ ꯆꯥꯡ ꯂꯦꯞꯇꯅ ꯍꯦꯟꯒꯠꯂꯛꯂꯤ꯫ ꯂꯣꯏꯁꯤꯜꯂꯛꯄꯗ, ꯀꯣꯚꯤꯗ-19ꯗꯒꯤ ꯉꯥꯛꯊꯣꯛꯅꯕ ꯐꯦꯁ ꯃꯥꯁꯛ ꯎꯞꯄ, ꯐꯨꯠ 6 ꯂꯥꯞꯅꯅ ꯂꯩꯕ, ꯈꯨꯠ ꯁꯥ ꯑꯃꯗꯤ ꯃꯥꯏ ꯃꯤꯠ ꯇꯔꯨ ꯇꯅꯥꯟꯅ ꯊꯝꯕ ꯍꯥꯏꯕ ꯑꯆꯝꯕ ꯊꯧꯑꯣꯡ ꯑꯍꯨꯝ ꯑꯁꯤ ꯉꯥꯛꯅ ꯆꯠꯄꯤꯅꯕ ꯑꯃꯨꯛ ꯍꯟꯅ ꯅꯤꯡꯁꯤꯡꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ꯍꯧꯈꯤꯕ ꯄꯨꯡ 24ꯗ ꯀꯣꯚꯤꯗ ꯄꯣꯖꯤꯇꯤꯚ ꯑꯣꯏꯕ ꯃꯤꯑꯣꯏ 20 ꯁꯤꯈꯤ꯫ ꯃꯤꯑꯣꯏ 624ꯅ ꯅꯧꯅ ꯄꯣꯖꯤꯇꯤꯚ ꯑꯣꯏꯈꯤ꯫ ꯄ꯭ꯔꯙꯥꯟ ꯃꯟꯇ꯭ꯔꯤꯅ ꯍꯥꯏꯔꯤ, ꯄꯥꯛ ꯁꯟꯅ ꯇꯦꯁ ꯇꯧꯊꯣꯛꯄ, ꯂꯣꯀꯦꯜ ꯀꯟꯇꯦꯟꯃꯦꯟꯠ ꯖꯣꯟꯁꯤꯡ ꯂꯧꯊꯣꯛꯄ, ꯑꯁꯦꯡꯕ ꯏ-ꯄꯥꯎ ꯌꯧꯍꯟꯕ ꯍꯥꯏꯕꯁꯤ ꯀꯣꯚꯤꯗ-19 ꯂꯥꯏꯆꯠ ꯊꯦꯡꯅꯅꯕꯒꯤ ꯃꯔꯨꯑꯣꯏꯕ ꯈꯨꯠꯂꯥꯏꯁꯤꯡꯅꯤ꯫ ꯑꯁꯥꯝꯗ ꯀꯣꯚꯤꯗ-19ꯒꯤ ꯀꯦꯁ ꯍꯦꯟꯒꯠꯂꯛꯄ ꯊꯤꯡꯅꯕ ꯂꯥꯛꯂꯤꯕ ꯏꯔꯥꯏ ꯅꯨꯃꯤꯠꯇꯒꯤ ꯇꯣꯉꯥꯟ ꯇꯣꯉꯥꯟꯕ ꯖꯤꯂꯥꯁꯤꯡꯒꯤ ꯃꯔꯛꯇ ꯃꯤ ꯑꯃꯗꯤ ꯒꯥꯔꯤ ꯆꯠꯊꯣꯛ ꯆꯠꯁꯤꯟ ꯇꯧꯕ ꯊꯤꯡꯂꯒꯅꯤ꯫ ꯂꯩꯕꯥꯛ ꯑꯁꯤꯗ ꯍꯧꯖꯤꯛ ꯐꯥꯎꯕꯗ ꯄꯨꯟꯅ ꯕꯦꯅꯤꯐꯤꯁꯔꯤ ꯀꯣꯇꯤ 18 ꯂꯥꯈ 44 ꯍꯦꯟꯕꯗ ꯀꯣꯚꯤꯗꯀꯤ ꯚꯦꯛꯁꯤꯟ ꯀꯥꯞꯈ꯭ꯔꯦ꯫ ꯑꯃꯁꯨꯡ ꯍꯧꯈꯤꯕ ꯄꯨꯡ 24ꯗ ꯂꯩꯕꯥꯛ ꯑꯁꯤꯗ ꯀꯣꯚꯤꯗꯀꯤ ꯑꯅꯧꯕ ꯀꯦꯁ 2,63,000 ꯍꯦꯟꯅ ꯊꯦꯡꯅꯈꯤ꯫ ꯃꯤꯑꯣꯏ 4,329 ꯁꯤꯈꯤ꯫ ꯄꯥꯎ ꯂꯣꯏꯖꯔꯦ꯫